ꯀꯣꯚꯤꯗꯀꯤ ꯚꯦꯛꯁꯤꯟ ꯂꯧꯅꯅꯕ ꯁ꯭ꯇꯦꯠꯁꯤꯡꯅ ꯐꯤꯕꯝ ꯂꯨꯕ ꯑꯅꯥꯕꯒꯤ ꯃꯁꯤꯡ ꯄꯤꯈꯠꯂꯛꯅꯕ ꯁꯦꯟꯇꯔꯅ ꯍꯥꯏꯈ꯭ꯔꯦ꯫ ꯀꯣꯚꯤꯗ-19ꯒꯤ ꯚꯦꯛꯁꯤꯟ ꯂꯧꯍꯧꯅꯅꯕ ꯁ꯭ꯇꯦꯠꯁꯤꯡꯅ ꯐꯤꯕꯝ ꯂꯨꯅ ꯂꯥꯌꯦꯡꯂꯤꯕ ꯑꯅꯥꯕꯁꯤꯡꯒꯤ ꯃꯁꯤꯡ ꯑꯣꯛꯇꯣꯕꯔ ꯂꯣꯏꯁꯤꯜꯂꯛꯄ ꯐꯥꯎꯕꯒꯤ ꯃꯅꯨꯡꯗ ꯄꯤꯈꯠꯂꯛꯅꯅꯕ ꯌꯨꯅꯤꯌꯟ ꯍꯦꯜꯊ ꯃꯤꯅꯤꯁꯇꯔꯅ ꯐꯣꯡꯗꯣꯛꯈ꯭ꯔꯦ꯫ ꯌꯨꯅꯤꯌꯟ ꯍꯦꯜꯊ ꯃꯤꯅꯤꯁꯇꯔ ꯗꯣꯛꯇꯔ ꯍꯔꯁ ꯕꯔꯙꯟꯅ ꯍꯥꯏ, ꯂꯩꯉꯥꯛ ꯑꯁꯤꯅ ꯚꯦꯛꯁꯤꯟ ꯑꯁꯤ ꯄꯨꯊꯣꯔꯛꯄꯒ ꯌꯦꯟꯊꯣꯛꯅꯕꯒꯤ ꯊꯕꯛꯁꯨ ꯑꯔꯥꯏꯕ ꯃꯑꯣꯡꯗ ꯇꯧꯕ ꯌꯥꯅꯅꯕ ꯊꯧꯔꯥꯡꯁꯤꯡ ꯄꯥꯏꯈꯠꯂꯤ꯫ ꯀꯨꯝꯖꯥ 2021ꯒꯤ ꯖꯨꯂꯥꯏ ꯊꯥ ꯐꯥꯎꯕꯗ ꯏꯟꯗꯤꯌꯥꯒꯤ ꯃꯤꯑꯣꯏ ꯀ꯭ꯔꯣꯔ 25ꯔꯣꯝꯗ ꯃꯤꯂꯤꯌꯟ ꯗꯣꯁ 400-500 ꯐꯥꯎꯕ ꯐꯪꯍꯟꯅꯕ ꯊꯕꯛ ꯇꯧꯔꯤ꯫ ꯚꯦꯛꯁꯤꯟ ꯑꯁꯤꯒꯤ ꯃꯇꯥꯡꯗ ꯑꯁꯣꯏ ꯑꯉꯥꯝ ꯄꯨꯝꯅꯃꯛ ꯌꯦꯡꯁꯤꯟꯅꯅꯕ ꯀꯃꯤꯇꯤ ꯑꯃ ꯁꯦꯝꯂꯦ꯫ ꯃꯔꯨꯑꯣꯏꯅ ꯚꯦꯛꯁꯤꯟ ꯑꯁꯤ ꯄꯨꯊꯣꯛꯄꯒ ꯐ꯭ꯔꯟꯠꯂꯥꯏꯟ ꯋꯥꯔꯀꯔ ꯑꯃꯗꯤ ꯑꯅꯥ ꯂꯥꯌꯦꯡꯒꯤ ꯊꯕꯛ ꯇꯧꯔꯤꯕꯁꯤꯡꯗ ꯃꯤꯠꯌꯦꯡ ꯊꯝꯒꯅꯤ ꯍꯥꯏꯔꯤ꯫ ꯑꯦꯝꯁꯅ ꯁꯨꯁꯥꯟꯠ ꯁꯤꯡ ꯔꯥꯖꯄꯨꯠꯀꯤ ꯃꯔꯗꯔ ꯊꯤꯑꯣꯔꯤ ꯔꯤꯖꯦꯛ ꯇꯧꯈ꯭ꯔꯦ꯫ ꯑꯅꯧꯕ ꯑꯆꯧꯕ ꯗꯦꯕꯂꯞꯃꯦꯟꯠ ꯑꯃ ꯑꯣꯏꯅ ꯁꯨꯁꯥꯟꯠ ꯁꯤꯡ ꯔꯥꯖꯄꯨꯠꯀꯤ ꯃꯤꯁꯤꯒ ꯃꯔꯤ ꯂꯩꯅꯅ All Indian Institute of Medical Sciences, AIIMS, ꯗꯦꯜꯂꯤꯒꯤ ꯐꯣꯔꯦꯟꯁꯤꯛ ꯗꯤꯄꯥꯔꯠꯃꯦꯟꯠꯅ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯗ ꯔꯤꯄꯣꯔꯠ ꯁꯕꯃꯤꯠ ꯇꯧꯔꯗꯨꯅ ꯃꯤꯁꯤ ꯑꯁꯤꯒꯤ ꯃꯔꯗꯔ ꯊꯤꯑꯣꯔꯤꯕꯨ ꯔꯤꯖꯦꯛ ꯇꯧꯈ꯭ꯔꯦ ꯍꯥꯏꯔꯤ꯫ ꯁꯨꯁꯥꯟꯠ ꯁꯤꯡ ꯃꯤꯁꯤꯒ ꯃꯔꯤ ꯂꯩꯅꯅ CBIꯕꯨ ꯃꯦꯗꯤꯀꯦꯜ ꯏꯟꯚꯦꯁꯇꯤꯒꯦꯁꯟ ꯇꯧꯕꯗ ꯃꯇꯦꯡ ꯄꯥꯡꯅꯅꯕ ꯑꯦꯝꯁꯀꯤ ꯐꯣꯔꯦꯟꯁꯤꯛ ꯇꯤꯝꯕꯨ ꯃꯦꯗꯤꯀꯦꯜ ꯏꯟꯚꯦꯁꯇꯤꯒꯦꯁꯟ ꯇꯧꯍꯟꯈꯤꯕꯅꯤ ꯍꯥꯏꯅ ꯐꯣꯡꯗꯣꯛꯈ꯭ꯔꯦ꯫ ꯃꯦꯗꯤꯀꯦꯜ ꯏꯟꯚꯦꯁꯇꯤꯒꯦꯁꯟ ꯑꯗꯨꯒꯤ ꯔꯤꯄꯣꯔꯠꯀꯤ ꯃꯇꯨꯡ ꯏꯟꯅ ꯀꯦꯁ ꯑꯁꯤ ꯁꯨꯁꯥꯏꯗꯅꯤ, ꯀꯅꯥꯒꯨꯝꯕ ꯑꯃꯠꯇꯅ ꯈꯧꯔꯤ ꯎꯇꯣꯡ ꯃꯦꯠꯈꯥꯏꯗꯨꯅ ꯅꯠꯇ꯭ꯔꯒ ꯀꯔꯤꯒꯨꯝꯕ ꯃꯈꯜ ꯑꯃꯠꯇꯒꯤ ꯈꯨꯅꯦꯛꯅ ꯁꯤꯗꯨꯅ ꯍꯥꯠꯄ ꯅꯠꯇꯦ ꯍꯥꯏꯅ ꯐꯣꯡꯗꯣꯔꯛꯈ꯭ꯔꯦ꯫ ꯀꯦꯁ ꯑꯁꯤ ꯃꯨꯝꯕꯥꯏ ꯄꯨꯂꯤꯁꯅ ꯍꯦꯟꯗꯜ ꯇꯧꯔꯝꯕꯗꯒꯤ ꯃꯤꯌꯥꯝꯒꯤ ꯑꯣꯏꯕ ꯑꯆꯧꯕ ꯏꯍꯧ ꯂꯥꯛꯄꯅ ꯃꯔꯝ ꯑꯣꯏꯗꯨꯅ CBIꯗ ꯃꯈꯥ ꯇꯥꯅ ꯊꯤꯖꯤꯟꯅꯕꯒꯤꯗꯃꯛꯇ ꯁꯤꯟꯅꯔꯛꯈꯤꯕꯅꯤ ꯍꯥꯏꯅ ꯐꯣꯡꯗꯣꯔꯛꯂꯤ꯫